ꯂꯨꯄꯥ 500 ꯕꯤꯔꯦꯟꯗꯒꯤ ꯂꯧꯋꯦ ꯍꯥꯏꯕꯗꯨꯗꯤ ꯄꯤꯔꯅꯨ꯫ ꯃꯐꯝ ꯑꯩꯈꯣꯏ 500 ꯂꯧꯕ ꯎꯠꯂꯅꯨ꯫ ꯎꯠꯂꯅꯨ, ꯂꯨꯄꯥ 500 ꯂꯧꯕ ꯀꯥꯏꯗꯅ ꯎꯠꯂꯅꯨ꯫ ꯃꯅꯤꯄꯨꯔ ꯊꯨꯒꯥꯏꯕꯅꯦ! ꯕꯤꯔꯦꯟꯅ ꯃꯅꯤꯄꯨꯔ ꯊꯨꯒꯥꯏꯕꯅꯦ! ꯑꯩꯈꯣꯏꯗꯤ ꯕꯤꯔꯦꯟ ꯃꯁꯛ ꯈꯪꯗꯦ꯫ ꯂꯩꯀꯥꯏꯒꯤ ꯃꯩꯔꯥ ꯄꯥꯏꯕꯤꯅ ꯍꯥꯏꯔꯦ, ꯁꯤꯗ ꯌꯥꯅꯤꯡꯗ꯭ꯔꯒꯗꯤ ꯑꯩꯈꯣꯏꯁꯨ ꯃꯩꯔꯥ ꯄꯥꯏꯕꯤꯅꯤ, ꯅꯣꯏꯁꯨ ꯃꯩꯔꯥ ꯄꯥꯏꯕꯤ꯫ ꯑꯩ ꯁꯤ ꯂꯩꯔꯤ꯫ ꯂꯣꯏꯅ ꯍꯥꯏꯗꯣꯛꯅꯕ ꯇꯥꯔꯦ꯫ ꯕꯤꯔꯦꯟ ꯑꯩ ꯍꯥꯠꯅꯕ ꯀꯌꯥꯔꯛ ꯍꯣꯠꯅꯩ? ꯅꯪ ꯈꯨꯝꯃꯣ꯫ ꯃꯩꯇꯩ ꯃꯆꯥ ꯑꯩꯒꯤ ꯌꯥꯔꯥꯅ ꯈꯨꯟ ꯉꯥꯛꯄꯗ ꯌꯥꯔꯥꯅ ꯐꯥꯔꯤꯁꯦ ꯑꯩꯅꯦ꯫ ꯈꯨꯟ ꯉꯥꯛꯄꯗ ꯌꯥꯔꯥꯅ ꯁꯤ ꯀꯣꯏꯁꯜꯂ ꯐꯥꯔꯤꯁꯦ ꯑꯩꯅꯦ꯫ ꯃꯥꯅ ꯆꯠꯂꯨ ꯆꯠꯂꯨ ꯍꯥꯏꯕ ꯃꯐꯝ ꯅꯠꯇ꯭ꯔꯥ ꯑꯩꯈꯣꯏ ꯆꯠꯂꯤꯁꯦ? ꯆꯠꯇꯦ ꯍꯥꯏꯕ ꯅꯠꯇꯦ, ꯇꯧꯗꯦ ꯍꯥꯏꯕ ꯅꯠꯇꯦ꯫ ꯉꯥꯏꯈꯣ, ꯉꯥꯏꯈꯣ꯫ ꯃꯣꯏ ꯍꯥꯠꯀꯦꯁꯨ ꯍꯥꯠꯂꯨ ꯂꯥꯎ꯫ ꯂꯨꯄꯥ 500ꯗꯨꯅ ꯑꯩꯈꯣꯏ ꯆꯦꯜꯂꯒ ꯔꯦꯗ ꯖꯣꯟꯗ ꯂꯩꯁꯤꯕꯨ ꯑꯩꯈꯣꯏ ꯂꯨꯄꯥ 500ꯗ ꯐꯪꯉꯛꯇ꯭ꯔꯣ? ꯂꯨꯄꯥ 500ꯒ ꯑꯩꯈꯣꯏ ꯀꯣꯟꯅ ꯌꯥꯕ꯭ꯔꯥ? ꯁꯨ ꯋꯥꯀꯠ ꯃꯤꯐꯝꯕꯨ ꯐꯝꯃꯒꯁꯨ ꯂꯨꯄꯥ 500 ꯄꯤꯔꯒ ꯉꯁꯤꯅ ꯀꯗꯥꯏꯗ ꯑꯃꯨꯛ ꯐꯝꯒꯗꯣꯔꯤꯒꯦ ꯍꯥꯏꯕꯒꯤ ꯄꯣꯠꯁꯤꯗ ꯑꯩꯈꯣꯏꯁꯦ ꯏꯃꯥ ꯏꯕꯦꯟꯁꯤꯡ ꯑꯍꯤꯡ ꯃꯤꯁꯦꯟ ꯈꯥꯡꯉꯤꯕ, ꯇꯨꯝꯕ ꯆꯥꯕ ꯈꯪꯗꯅ ꯉꯁꯥꯏꯒꯤ ꯂꯥꯟꯁꯤꯕꯨ ꯃꯥꯌꯣꯛꯅꯔꯒ ꯍꯤꯡꯖꯔꯤꯕ ꯏꯃꯥ ꯏꯕꯦꯟꯁꯤꯡꯁꯤꯒꯤ ꯊꯃꯣꯏꯁꯦ ꯑꯗꯨꯛꯀꯤ ꯃꯇꯤꯛ ꯁꯣꯛꯑꯦꯕ꯫ ꯑꯗꯣ ꯃꯥꯅ ꯃꯅꯤꯄꯨꯔꯕꯨ ꯅꯨꯡꯁꯤꯕ ꯑꯣꯏꯇꯥꯔꯒꯗꯤ, ꯏꯃꯥ ꯏꯕꯦꯟꯕꯨ ꯅꯨꯡꯁꯤꯕꯤꯕ ꯑꯣꯏꯇꯥꯔꯒꯗꯤ ꯃꯗꯨꯒꯤ ꯋꯥꯐꯝꯗꯣ ꯊꯝꯐꯝ ꯊꯣꯛꯇꯦꯕ꯫ ꯃꯥꯅ ꯇꯁꯦꯡꯅ ꯏꯃꯥ ꯂꯩꯕꯥꯛ ꯀꯟꯁꯤ ꯍꯥꯏꯕꯒꯤ ꯄꯣꯠ ꯂꯩꯔꯒꯗꯤ ꯆꯨꯔꯆꯥꯟꯄꯨꯔꯗ ꯄꯨꯕꯤꯔꯣꯕ, ꯃꯣꯔꯦꯗ ꯄꯨꯕꯤꯔꯣꯕ, ꯀꯥꯡꯄꯣꯛꯄꯤ ꯄꯨꯕꯤꯔꯣꯕ, ꯑꯩꯈꯣꯏ ꯃꯌꯥꯝ ꯃꯇꯨꯡ ꯏꯟꯖꯒꯦꯕ꯫ ꯑꯗꯨ ꯅꯠꯇꯕꯤꯗ ꯏꯔꯒ ꯄꯪꯊꯥꯗ ꯊꯥꯒꯠꯄꯒꯤ ꯄꯣꯠꯁꯦ, ꯍꯣꯏ, ꯃꯌꯥꯝ ꯑꯃ ꯇꯧꯅꯩ, ꯇꯧꯅꯗꯦ ꯍꯥꯏꯕ ꯅꯠꯇꯦ꯫ ꯑꯗꯨ ꯑꯣꯏꯇꯥꯔꯒꯁꯨ ꯏꯃꯥ ꯏꯕꯦꯟꯁꯤꯡ ꯃꯩꯔꯥ ꯄꯥꯏꯕꯤꯗ ꯂꯨꯄꯥ 500 ꯄꯤ ꯍꯥꯏꯕꯒꯤ ꯄꯣꯠꯁꯦ, ꯑꯩꯈꯣꯏꯅ ꯊꯣꯛꯆꯔꯤꯕ ꯃꯩꯔꯥ ꯄꯥꯏꯕꯤꯁꯤꯗꯤ ꯏꯃꯥ ꯂꯩꯕꯥꯛ ꯀꯟꯅꯅꯕꯒꯤꯅꯦꯕ꯫ ꯏꯆꯥ ꯏꯁꯨ ꯈꯨꯟ ꯉꯥꯛꯑꯒ ꯂꯩꯔꯤꯕꯁꯤꯕꯨ ꯐꯥꯗꯅꯕ ꯉꯥꯛꯆꯔꯤꯅꯦꯕ꯫ ꯃꯅꯤꯄꯨꯔ ꯀꯟꯅꯕꯒꯤꯅꯦꯅ ꯆꯣꯡꯊꯣꯛꯆꯔꯛꯏꯕꯁꯤꯡꯁꯦ꯫ ꯑꯗꯨꯒꯤ ꯄꯣꯠꯇꯨꯒꯤ ꯇꯨꯡꯑꯣꯏꯅꯔꯝꯃꯀꯥꯟꯗ ꯃꯥꯅ ꯂꯨꯄꯥ 500 ꯄꯤꯔꯒ ꯏꯃꯥ ꯏꯕꯦꯟꯁꯤꯡꯗꯤ ꯂꯩꯕ ꯌꯥꯕꯒꯤ ꯃꯑꯣꯡꯗ ꯉꯥꯡꯕꯁꯦ, ꯃꯁꯤꯗꯤ ꯑꯩꯈꯣꯏ ꯊꯃꯣꯏ ꯑꯃꯠꯇ ꯅꯨꯡꯉꯥꯏꯅꯗ꯭ꯔꯦꯕ꯫ ꯉꯁꯤ ꯏꯃꯥ ꯏꯕꯦꯟꯁꯤꯡꯁꯦ, ꯃꯅꯤꯄꯨꯔꯗ ꯂꯩꯕ ꯏꯃꯥ ꯑꯣꯏꯕꯤ ꯀꯌꯥꯁꯨ ꯑꯃꯠꯇ ꯅꯨꯡꯉꯥꯏꯕ ꯊꯣꯛꯇꯦꯕ ꯁꯤꯗꯤ, ꯁꯦꯡꯅ ꯍꯥꯏꯔꯒꯗꯤ꯫ ꯑꯗꯨꯅ ꯃꯥꯒꯤ ꯄꯣꯠꯁꯦ ꯑꯩꯈꯣꯏꯗꯤ ꯇꯁꯦꯡꯅ ꯍꯥꯏꯔꯒꯗꯤ ꯃꯥꯅ ꯍꯥꯏꯈ꯭ꯔꯤꯕ ꯄꯣꯠ, ꯏꯈ꯭ꯔꯤꯕ ꯄꯣꯠ, ꯉꯥꯡꯈ꯭ꯔꯤꯕ ꯄꯣꯠꯇꯣ ꯃꯗꯨ ꯑꯩ ꯁꯣꯏꯔꯦ ꯍꯥꯏꯕꯒꯤ ꯄꯣꯠꯇꯣ ꯁꯦꯡꯗꯣꯛꯍꯟꯅꯤꯡꯉꯦꯕ꯫